ꯑꯣ, ꯁꯣꯔꯤ꯫ ꯁꯣꯝꯅ ꯑꯆꯤꯟꯕ ꯀꯥꯏꯊꯣꯛꯄꯤꯔꯒ ꯑꯩꯕꯨ ꯉꯥꯏꯕꯤꯔꯝꯕꯒꯤꯗꯃꯛ ꯃꯅꯤꯡꯗ ꯅꯝꯃꯤ꯫ ꯊꯥꯒꯠꯆꯔꯤ꯫ ꯃꯥꯂꯦꯝ, ꯅꯪ ꯍꯧꯖꯤꯛꯁꯨ ꯑꯩꯕꯨ ꯋꯥꯔꯧꯔꯤꯕ ꯅꯠꯇ꯭ꯔꯣ? ꯍꯧꯈꯤꯕꯁꯤꯡꯗꯣ ꯅꯉꯣꯟꯗ ꯄꯥꯎ ꯂꯣꯏꯁꯤꯜꯂꯛꯀꯗꯧꯔꯦ, ꯂꯣꯏꯁꯤꯟꯕꯗꯤ ꯂꯣꯏꯁꯤꯜꯂꯛꯀꯗꯧꯔꯦ꯫ ꯂꯩ꯫ ꯐꯣꯟꯗꯣ ꯑꯗꯨꯝ ꯄꯥꯏꯔꯒ, "ꯍꯜꯂꯣ, ꯍꯜꯂꯣ, ꯃꯥꯂꯦꯝꯅꯤ" ꯇꯧꯗꯣꯏꯅꯤꯀꯣ꯫ ꯀꯦꯃꯦꯔꯥ, ꯑꯦꯛꯁꯟ, ꯁꯦꯠ꯫ ꯃꯥꯂꯦꯝ꯫ ꯃꯥꯂꯦꯝ꯫ ꯍꯜꯂꯣ꯫ ꯍꯜꯂꯣ꯫ ꯃꯥꯂꯦꯝ, ꯇꯥꯔꯕ? ꯃꯥꯂꯦꯝ, ꯇꯥꯔꯕꯣ? ꯑꯩꯅ ꯐꯣꯟ ꯇꯧꯔꯛꯄꯁꯤ ꯅꯉꯣꯟꯗ ꯅꯨꯡꯉꯥꯏꯇꯕ꯭ꯔꯥ? ꯅꯉꯣꯟꯗ ꯔꯤꯌꯦꯛꯁꯟ ꯈꯤꯇꯪ ꯂꯩ꯫ ꯃꯥꯂꯦꯝ, ꯑꯗꯨꯝꯕ ꯋꯥꯗꯣ ꯍꯧꯖꯤꯛ ꯉꯥꯡꯅꯒꯨꯝꯁꯤ꯫ ꯃꯥꯂꯦꯝ, ꯑꯗꯨꯒꯨꯝꯕ ꯋꯥꯗꯣ ꯑꯣꯖꯥ ꯑꯝꯇ꯫ ꯑꯦꯛꯁꯟ, ꯁꯦꯠ, ꯆꯪꯉꯦ꯫ ꯍꯜꯂꯣ꯫ ꯍꯜꯂꯣ꯫ ꯑꯝꯇꯪ ꯂꯧꯒꯦ꯫ ꯑꯦꯛꯁꯟ, ꯁꯦꯠ, ꯆꯪꯉꯦ꯫ ꯍꯜꯂꯣ꯫ ꯍꯜꯂꯣ꯫ ꯃꯥꯂꯦꯝ꯫ ꯃꯥꯂꯦꯝ꯫ ꯇꯥꯔꯕꯣ, ꯃꯥꯂꯦꯝ? ꯇꯥꯔꯕꯣ, ꯃꯥꯂꯦꯝ? ꯑꯩꯅ ꯐꯣꯟ ꯇꯧꯔꯛꯄꯁꯤ ꯅꯉꯣꯟꯗ ꯅꯨꯡꯉꯥꯏꯇꯕ꯭ꯔꯥ? ꯃꯥꯂꯦꯝ, ꯑꯗꯨꯝꯕ ꯋꯥꯗꯣ ꯍꯧꯖꯤꯛ ꯉꯥꯡꯅꯔꯒꯨꯝꯁꯤ꯫ ꯃꯥꯂꯦꯝ, ꯑꯗꯨꯒꯨꯝꯕ ꯋꯥꯗꯣ ꯍꯧꯖꯤꯛ ꯉꯥꯡꯅꯔꯔꯣꯏꯁꯤ꯫ ꯀꯔꯤ ꯂꯩꯔꯒꯦ? ꯀꯩ ꯂꯩꯔꯒꯦ? ꯀꯔꯤ ꯍꯥꯏꯒꯦ ꯍꯥꯏꯕꯅꯣ? ꯀꯩ ꯍꯥꯏꯒꯦ ꯍꯥꯏꯕꯅꯣ? ꯑꯩ ꯅꯪꯒ ꯍꯧꯖꯤꯛ ꯑꯃꯨꯛꯇ ꯎꯅꯅꯤꯡꯉꯤ꯫ ꯉꯥꯏꯍꯥꯛꯇꯪ ꯌꯥꯒꯗ꯭ꯔꯥ? ꯃꯥꯂꯦꯝ, ꯌꯥꯕ ꯌꯥꯗꯕꯗꯨꯗꯤ ꯑꯔꯥꯏꯕꯅꯤ꯫ ꯃꯥꯂꯦꯝ, ꯌꯥꯕ ꯌꯥꯗꯕꯗꯨꯗꯤ ꯑꯔꯥꯏꯕꯅꯤ꯫ ꯑꯗꯣ ꯎꯅꯗꯣꯔꯤꯕꯗꯨꯒꯤ ꯃꯔꯝꯗꯨꯕꯨ꯫ ꯎꯅꯒꯗꯧꯔꯤꯕꯒꯤ ꯃꯔꯝꯗꯨꯕꯨ꯫ ꯃꯔꯝ ꯆꯥꯗꯅ ꯎꯅꯕꯗꯤ ꯑꯩ ꯄꯥꯝꯗꯦ꯫ ꯃꯔꯝ ꯆꯥꯗꯅ ꯎꯅꯕꯗꯤ ꯑꯩ ꯄꯥꯝꯗꯦꯗ꯫ ꯃꯁꯦ ꯑꯩꯅ ꯏꯇꯥ ꯅꯨꯡꯉꯣꯟꯕꯤ ꯑꯃꯗꯤ ꯃꯁꯦ ꯑꯩꯅ ꯏꯇꯥ ꯅꯨꯡꯉꯣꯟꯕꯤ ꯑꯃꯗꯤ ꯅꯪꯕꯨ ꯔꯦꯁꯄꯦꯛ ꯇꯧꯕꯒꯤꯅꯤ ꯍꯥꯏꯅ ꯈꯟꯕꯤꯌꯨ꯫ ꯔꯦꯁꯄꯦꯛ ꯇꯧꯕꯒꯤꯅꯤ ꯍꯥꯏꯅ ꯈꯟꯕꯤꯌꯨ꯫ ꯂꯤꯂꯥ, ꯑꯩꯁꯨ ꯈꯪꯉꯤꯗ, ꯅꯍꯥꯛꯅ ꯑꯩꯕꯨ ꯀꯩꯁꯨ ꯎꯅꯅꯤꯡꯉꯣꯏ ꯍꯥꯏꯕ꯫ ꯑꯗꯨ ꯇꯉꯥꯏ ꯐꯗꯅ ꯉꯥꯏꯍꯥꯛꯇꯪ ꯎꯅꯅꯤꯡꯗꯕ꯫ ꯐꯔꯦꯅꯦ꯫ ꯐꯔꯦꯅꯦ꯫ ꯑꯗꯣ ꯏꯔꯥꯞ ꯂꯥꯞꯇꯅ ꯀꯗꯥꯏꯗ ꯎꯅꯁꯤꯒꯦ? ꯑꯗꯣ ꯏꯔꯥꯞ ꯂꯥꯞꯇꯅ ꯀꯗꯥꯏꯗ ꯎꯅꯁꯤꯒꯦ? ꯂꯤꯂꯥ, ꯑꯩ ꯃꯍꯧꯁꯥꯒꯤ ꯃꯥꯂꯦꯝꯗꯨꯅꯤ꯫ ꯅꯨꯡꯉꯥꯏꯇꯅ ꯈꯟꯕꯅꯤ꯫ ꯍꯧꯖꯤꯛꯁꯨ ꯑꯍꯣꯡꯕ ꯀꯩꯁꯨ ꯂꯩꯇꯦ꯫ ꯑꯩ ꯅꯪꯅ ꯌꯥꯅꯤꯡꯉꯣꯏꯗꯕ ꯊꯕꯛ ꯑꯝꯇ ꯇꯧꯔꯣꯏ꯫ ꯂꯤꯂꯥ, ꯅꯪꯒꯤ ꯊꯣꯡꯒꯥꯜꯗ ꯉꯥꯏꯍꯥꯛꯇꯪ ꯉꯥꯏꯔꯝꯃꯨ꯫ ꯑꯣ, ꯐꯔꯦꯅꯦ, ꯑꯩ ꯉꯥꯏꯔꯝꯃꯒꯦ꯫ ꯑꯣ, ꯐꯔꯦꯅꯦ, ꯑꯩ ꯉꯥꯏꯔꯝꯃꯒꯦ꯫ ꯐꯣꯟꯗ ꯌꯦꯡꯕ꯫ ꯗ꯭ꯔꯃꯥ ꯑꯣꯏꯈ꯭ꯔꯣ, ꯊꯣꯛꯈ꯭ꯔꯣ꯫ ꯅꯪꯁꯦ ꯍꯧꯖꯤꯛꯇꯤ ꯃꯍꯧꯁꯥꯒꯤ ꯂꯤꯂꯥꯏꯗꯨ ꯑꯣꯏꯗ꯭ꯔꯦꯀꯣ꯫ ꯅꯪꯅ ꯑꯣꯐ ꯚꯣꯏꯁ ꯑꯃ ꯈꯟꯕ꯫ ꯀꯩꯅꯣ ꯃꯤꯅ ꯍꯪꯕꯗꯤ ꯈꯨꯝꯗꯦ, ꯃꯨꯟꯅ ꯌꯦꯡ ꯂꯩꯗꯨꯕꯣ? ꯑꯣ, ꯁꯣꯔꯤ꯫ ꯁꯣꯝꯅ ꯑꯆꯤꯟꯕ ꯀꯥꯏꯊꯣꯛꯄꯤꯗꯨꯅ ꯑꯩꯕꯨ ꯉꯥꯏꯍꯥꯛ ꯉꯥꯏꯕꯤꯔꯝꯕꯒꯤꯗꯃꯛꯇ꯫ ꯑꯗꯨꯅ ꯁꯣꯝꯅ ꯊꯣꯛꯈꯤꯕ ꯄꯨꯝꯅꯃꯛꯁꯨ ꯂꯣꯏꯅ ꯀꯥꯎꯅꯔꯒ ꯏꯆꯝ ꯆꯝꯕ ꯃꯑꯣꯡꯗ ꯐꯖꯅ ꯂꯣꯏꯅꯁꯤ, ꯀꯩꯗꯧꯔꯒꯦ? ꯂꯤꯂꯥ, ꯑꯩꯒꯤ ꯊꯃꯣꯏꯁꯤꯒ ꯅꯪꯒꯤ ꯊꯃꯣꯏꯗꯒꯤ ꯆꯥꯎꯅ ꯊꯣꯛꯈꯤꯕꯗꯨꯗ ꯑꯩꯒꯤ ꯊꯃꯣꯏꯁꯤꯅ ꯅꯉꯣꯟꯗꯒꯤꯗꯤ ꯈꯔꯗꯤ ꯁ꯭ꯋꯥꯏꯒꯨꯝꯕꯗꯤ ꯂꯥꯛꯑꯣ꯫ ꯑꯗꯨꯋꯥꯏꯗ ꯂꯦꯞꯄꯣ, ꯑꯗꯨꯋꯥꯏꯗ ꯂꯦꯞꯄꯣ, ꯂꯦꯞꯄꯣ, ꯂꯦꯞꯄꯣ꯫ ꯅꯨꯡꯉꯥꯏꯕ꯭ꯔꯥ ꯌꯦꯡꯕꯅꯤ꯫ ꯏꯁꯜꯂꯛꯄꯗ ꯇꯞꯅ꯫ ꯃꯥꯂꯦꯝ, ꯀꯔꯤ ꯑꯊꯨꯕ ꯂꯩꯔꯒꯦ ꯅꯪꯅ ꯏꯄꯤꯡ ꯄꯤꯡꯅ ꯂꯥꯛꯏꯁꯤꯕꯣ? ꯉꯥꯊꯔ ꯃꯨꯟꯅ ꯌꯦꯡꯉꯣ꯫ ꯃꯨꯟꯅ ꯌꯦꯡꯉꯣ ꯃꯉꯣꯟꯗ꯫ ꯃꯤꯅ ꯍꯪꯕꯗꯤ ꯈꯨꯝꯗꯦ, ꯀꯩꯗꯧꯔꯒꯦꯕ? ꯔꯥꯏꯠ, ꯁꯤ ꯌꯥꯔꯦ꯫ ꯀꯔꯤꯅꯣ ꯃꯤꯅ ꯍꯪꯕꯗꯤ ꯈꯨꯝꯗꯦ, ꯃꯨꯟꯅ ꯌꯦꯡ ꯂꯩꯗꯨꯕꯣ? ꯃꯤꯅ ꯍꯪꯕꯗꯤ ꯈꯨꯝꯗꯦ, ꯃꯨꯟꯅ ꯌꯦꯡ ꯂꯩꯗꯨꯕꯣ? ꯑꯣ, ꯁꯣꯔꯤ꯫ ꯁꯣꯝꯅ ꯑꯆꯤꯟꯕ ꯀꯥꯏꯊꯣꯛꯄꯤꯔꯒ ꯁꯣꯝꯅ ꯑꯆꯤꯟꯕ ꯀꯥꯏꯊꯣꯛꯄꯤꯔꯝꯂꯒ ꯑꯩꯕꯨ ꯉꯥꯏꯕꯤꯔꯝꯕꯒꯤꯗꯃꯛ ꯑꯩꯕꯨ ꯉꯥꯏꯕꯤꯔꯝꯕꯒꯤꯗꯃꯛ ꯁꯣꯝꯕꯨ ꯊꯥꯒꯠꯆꯔꯤ꯫ ꯁꯣꯝꯕꯨ ꯊꯥꯒꯠꯆꯔꯤ꯫ ꯃꯥꯂꯦꯝ, ꯅꯪ ꯍꯧꯖꯤꯛꯁꯨ ꯑꯩꯕꯨ ꯋꯥꯔꯧꯔꯤꯕ ꯅꯠꯇ꯭ꯔꯣ? ꯑꯩꯕꯨ ꯋꯥꯔꯧꯔꯤꯕꯅꯤ꯫ ꯍꯧꯈꯤꯕ ꯄꯨꯝꯅꯃꯛꯁꯤꯡꯗꯣ ꯂꯣꯏꯅ ꯀꯥꯎꯊꯣꯛꯅꯔꯒꯅꯦ, ꯂꯣꯏꯅ ꯀꯥꯎꯊꯣꯛꯅꯔꯒ ꯏꯆꯝ ꯆꯝꯕ ꯃꯔꯨꯞ ꯑꯃꯒꯨꯝ ꯏꯆꯝ ꯆꯝꯕ ꯐꯖꯅ ꯂꯣꯏꯅꯁꯤ, ꯀꯩꯗꯧꯒꯦ? ꯐꯖꯅ ꯂꯣꯏꯅꯁꯤ, ꯀꯩꯗꯧꯒꯦ? ꯂꯤꯛꯂꯥꯏ, ꯅꯪꯒꯤ ꯊꯃꯣꯏꯗꯨꯒ ꯑꯩꯒꯤ ꯊꯃꯣꯏꯁꯤꯒꯅꯦ ꯆꯥꯎꯕ ꯈꯔ ꯈꯦꯠꯅꯕ ꯖꯥꯠꯅꯤ꯫ ꯆꯥꯎꯕ ꯈꯔ ꯈꯦꯠꯅꯕ꯫ ꯑꯩꯒꯤ ꯊꯃꯣꯏꯁꯤꯅ ꯅꯪꯉꯣꯟꯗꯩꯗꯤ ꯈꯔ ꯍꯦꯟꯅ ꯄꯤꯛꯄ ꯖꯥꯠꯅꯤ꯫ ꯅꯪꯉꯣꯟꯗꯒꯤꯗꯤ ꯈꯔ ꯍꯦꯟꯅ ꯄꯤꯛꯄ ꯖꯥꯠꯅꯤ꯫ ꯃꯁꯤꯅꯅꯤ ꯑꯩꯅ ꯅꯤꯄꯥ ꯅꯠꯇꯕꯒꯨꯝ ꯃꯁꯤꯅꯅꯤ ꯑꯩꯅ ꯅꯤꯄꯥ ꯅꯠꯇꯕꯒꯨꯝ ꯍꯦꯛ ꯍꯦꯛ ꯁꯣꯟꯊꯔꯛꯂꯤꯕꯁꯦ꯫ ꯑꯦꯅꯤꯋꯦ, ꯁꯤꯅ ꯁꯤ ꯑꯣꯏꯈ꯭ꯔꯁꯨꯅꯦ, ꯊꯃꯣꯏꯗꯨꯒ ꯑꯩꯒꯤ ꯊꯃꯣꯏꯁꯤꯒꯗꯤ ꯆꯥꯎꯕ ꯈꯔ ꯈꯦꯠꯅꯕ ꯖꯥꯠꯅꯤ꯫ ꯑꯩꯒꯤ ꯊꯃꯣꯏꯁꯤꯅ ꯅꯪꯉꯣꯟꯗꯒꯤꯗꯤ ꯈꯔ ꯍꯦꯟꯅ ꯄꯤꯛꯄ ꯖꯥꯠꯅꯤ꯫ ꯃꯁꯤꯅꯅꯤ ꯑꯩꯅ ꯅꯤꯄꯥ ꯅꯠꯇꯕꯒꯨꯝ ꯍꯦꯛ ꯍꯦꯛ ꯁꯣꯟꯊꯔꯛꯂꯤꯕꯁꯦ꯫ ꯑꯦꯅꯤꯋꯦ, ꯁꯤꯅ ꯁꯤ ꯑꯣꯏꯈ꯭ꯔꯁꯨꯅꯦ, ꯑꯩꯅ ꯂꯥꯛꯂꯤꯕꯁꯦ ꯅꯪꯉꯣꯟꯗ ꯄꯣꯠꯁꯛ ꯑꯃꯠꯇ ꯁꯤꯟꯅꯔꯝꯒꯦ ꯈꯟꯅ ꯂꯥꯛꯂꯤꯕꯅꯤ꯫ ꯀꯔꯤ? ꯀꯔꯝꯕ ꯄꯣꯠꯁꯛ? ꯃꯨꯟꯅ ꯇꯥꯕꯤꯅꯕ ꯃꯇꯝ ꯄꯤꯗ꯭ꯔꯦ꯫ ꯑꯁꯤꯕꯨ, ꯅꯪꯁꯤꯕꯨ ꯑꯩꯉꯣꯟꯗ ꯌꯦꯡꯉꯦ, ꯃꯍꯧꯁꯥꯒꯤ ꯂꯤꯛꯂꯥꯏꯗꯨꯅꯤꯀꯣ꯫ ꯐꯔꯦ, ꯑꯩ ꯑꯃꯨꯛ ꯍꯟꯅ ꯅꯪꯒꯤ ꯃꯥꯡꯗꯅꯦ ꯄꯨꯟꯁꯤꯒꯤ ꯑꯣꯏꯅ ꯂꯦꯞꯄꯣ꯫ ꯑꯩ ꯆꯠꯂꯦ, ꯂꯤꯛꯂꯥꯏ꯫ ꯃꯥꯂꯦꯝ! ꯃꯥꯂꯦꯝ! ꯃꯥꯂꯦꯝ ꯑꯁꯦ! ꯃꯥꯂꯦꯝ! ꯃꯥꯂꯦꯝ ꯑꯁꯦ! ꯃꯥꯂꯦꯝ! ꯑꯩ ꯁꯣꯏꯈ꯭ꯔꯦ꯫ ꯑꯩ ꯁꯣꯏꯈ꯭ꯔꯦ꯫ ꯍꯣꯏ, ꯌꯥꯔꯦꯀꯣ꯫ ꯄꯥꯃꯦꯟ ꯀꯧꯕ ꯅꯨꯄꯥꯗꯨꯅ ꯃꯔꯥꯏꯕꯛ ꯊꯤꯔꯕ ꯔꯣꯁꯁꯤꯒꯤ ꯃꯄꯨꯁꯦ꯫ ꯃꯔꯥꯏꯕꯛ ꯊꯤꯔꯕ ꯔꯣꯁ ꯑꯁꯤꯒꯤ ꯃꯄꯨꯁꯦ꯫ ꯅꯪꯅꯤ ꯍꯥꯏꯅ ꯈꯪꯕꯗꯒꯤꯅꯦ꯫ ꯅꯪꯅꯤ ꯍꯥꯏꯅ ꯈꯪꯕꯗꯒꯤ꯫ ꯅꯪꯒꯤ ꯅꯐꯝꯗ ꯑꯩꯅ ꯁꯤꯟꯅꯕ ꯂꯥꯛꯈꯤꯕꯅꯤ꯫ ꯅꯪꯒꯤ ꯅꯐꯝꯗ ꯑꯩꯅ ꯁꯤꯟꯅꯕ ꯂꯥꯛꯈꯤꯕꯅꯤ꯫ ꯑꯩꯒꯤ ꯏꯃꯥꯒꯤ ꯑꯍꯦꯟꯕ ꯋꯥꯍꯩ ꯈꯔꯗꯒꯤ꯫ ꯑꯩꯒꯤ ꯏꯃꯥꯒꯤ ꯑꯍꯦꯟꯕ ꯋꯥꯍꯩ ꯈꯔꯗꯒꯤ꯫ ꯅꯪꯒꯤ ꯄꯨꯛꯆꯦꯜ ꯊꯨꯅ ꯍꯣꯡꯈ꯭ꯔꯕꯁꯨ꯫ ꯅꯪꯒꯤ ꯄꯨꯛꯆꯦꯜ ꯊꯨꯅ ꯍꯣꯡꯈ꯭ꯔꯕꯁꯨ꯫ ꯅꯪꯒꯤ ꯊꯃꯣꯏꯅ ꯑꯩꯕꯨ ꯂꯥꯏꯅ ꯀꯥꯎꯍꯟꯕ ꯉꯝꯈꯤꯕ ꯃꯤꯁꯛꯇꯣ꯫ ꯅꯪꯒꯤ ꯊꯃꯣꯏꯅ ꯑꯩꯕꯨ ꯂꯥꯏꯅ ꯀꯥꯎꯍꯟꯈꯤꯕ ꯉꯝꯈꯤꯕ ꯃꯤꯁꯛ ꯑꯗꯣ꯫ ꯑꯩꯅ ꯀꯅꯥꯅꯣ ꯍꯥꯏꯗꯨꯅ ꯊꯤꯗꯨꯅ ꯂꯥꯛꯈꯤꯕꯅꯤ꯫ ꯑꯩꯅ ꯀꯅꯥꯅꯣ ꯍꯥꯏꯗꯨꯅ ꯊꯤꯗꯨꯅ ꯂꯥꯛꯈꯤꯕꯅꯤ꯫ ꯑꯗꯨꯕꯨ ꯉꯁꯤꯗꯤ꯫ ꯑꯗꯨꯕꯨ ꯉꯁꯤꯗꯤ꯫ ꯃꯥꯂꯦꯝꯅꯤ ꯍꯥꯏꯕꯁꯦ꯫ ꯄꯥꯃꯦꯜꯅꯤ ꯍꯥꯏꯕꯁꯦ꯫ ꯑꯩꯅ ꯈꯪꯂꯛꯄꯗꯒꯤ꯫ ꯈꯪꯂꯛꯄꯗꯒꯤ꯫ ꯃꯥꯒꯤ ꯃꯇꯦꯡ ꯑꯃꯇꯪꯗꯤ ꯄꯥꯡꯒꯦ ꯈꯟꯅ ꯉꯁꯤꯐꯥꯎ ꯍꯤꯡꯉꯛꯄꯅꯤ꯫ ꯃꯥꯒꯤ ꯃꯇꯦꯡ ꯑꯃꯇꯗꯤ ꯄꯥꯡꯒꯦ ꯍꯥꯏꯗꯨꯅ ꯑꯩꯅ ꯉꯁꯤꯐꯥꯎ ꯍꯤꯡꯉꯛꯄꯅꯤ꯫ ꯉꯁꯤ ꯑꯩꯅ ꯅꯤꯡꯕ ꯀꯥꯏꯔꯤꯕ ꯑꯁꯤꯒꯨꯝꯅ꯫ ꯉꯁꯤ ꯑꯩꯅ ꯅꯤꯡꯕ ꯀꯥꯏꯅ ꯍꯤꯡꯂꯤꯕ ꯑꯁꯤꯒꯨꯝꯅ꯫ ꯄꯥꯃꯦꯟꯒꯤ ꯄꯨꯟꯁꯤꯕꯨꯗꯤ꯫ ꯄꯥꯃꯦꯟꯒꯤ ꯄꯨꯟꯁꯤꯕꯨꯗꯤ꯫ ꯊꯃꯣꯏ ꯀꯥꯏꯅ ꯍꯤꯡꯍꯟꯒꯦ ꯈꯟꯕꯤꯒꯅꯨ, ꯂꯤꯂꯥꯏ꯫ ꯊꯃꯣꯏ ꯀꯥꯏꯅ ꯍꯤꯡꯍꯟꯒꯦ ꯈꯟꯕꯤꯒꯅꯨ, ꯂꯤꯂꯥꯏ꯫ ꯑꯩꯒꯤ ꯅꯨꯡꯁꯤꯕ ꯀꯠꯊꯣꯛꯄ ꯇꯥꯕꯅꯤ, ꯃꯥꯂꯦꯝ꯫ ꯍꯥ? ꯀꯅꯥ? ꯅꯪꯒꯤ ꯀꯔꯝꯕ ꯅꯃꯥꯟꯅꯕꯤꯅꯣ ꯍꯥꯏꯌꯨ, ꯂꯤꯛꯂꯥꯏ꯫ ꯇꯥꯅꯤꯡꯅ ꯑꯩꯒꯤ ꯅꯨꯡꯁꯤꯔꯕ ꯏꯃꯥꯟꯅꯕꯤ, ꯏꯃꯥꯟꯅꯕꯤ ꯂꯩꯁꯅꯥꯒꯤ꯫ ꯂꯤꯛꯂꯥꯏ, ꯀꯕꯤꯅ ꯑꯩ ꯃꯇꯝ ꯈꯔ ꯗꯦꯜꯂꯤꯗ, ꯑꯩ ꯃꯇꯝ ꯈꯔ ꯗꯦꯜꯂꯤꯗ ꯏꯄ꯭ꯋꯥꯒꯤ ꯃꯅꯥꯛꯇ ꯂꯩꯔꯨꯒꯦ, ꯂꯤꯛꯂꯥꯏ꯫ ꯏꯄ꯭ꯋꯥꯒꯤ ꯃꯅꯥꯛꯇ ꯂꯩꯔꯨꯒꯦ꯫ ꯍꯥ? ꯗꯦꯜꯂꯤꯗ? ꯀꯔꯤꯒꯤ? ꯀꯔꯤ ꯃꯔꯝꯒꯤ? ꯀꯔꯤ ꯃꯔꯝꯒꯤ? ꯃꯇꯝ ꯂꯦꯟꯕ ꯑꯣꯏꯅ ꯁ꯭ꯇꯗꯤ ꯃꯈꯥ ꯇꯧꯒꯦ ꯈꯜꯂꯦ꯫ ꯂꯦꯟꯕ ꯑꯣꯏꯅ ꯁ꯭ꯇꯗꯤ ꯃꯈꯥ ꯇꯧꯔꯒꯦ ꯈꯜꯂꯦ꯫ ꯉꯁꯤꯒꯤ ꯁ꯭ꯄꯣꯠꯅꯦ ꯃꯌꯥꯝ꯫ ꯁꯤ ꯐꯥꯝꯗ, ꯑꯩꯒꯤ ꯐꯥꯝꯗ ꯍꯥꯏꯇꯥꯔꯦ, ꯑꯗꯨꯃꯥꯏꯅ ꯅꯝꯃꯅꯤ꯫ ꯏꯁꯤꯡꯁꯨ ꯂꯣꯏ ꯆꯥꯎꯁꯜ ꯂꯩꯔꯝꯃꯦ꯫ ꯐꯥꯝꯁꯦ ꯅꯨꯡꯕꯨ ꯅꯨꯡꯁꯤ꯫ ꯑꯍꯥꯟꯕ ꯍꯧꯔꯛꯄ ꯃꯇꯝꯗ ꯁꯤꯗ ꯅꯝꯈꯤꯕꯅꯦꯕꯀꯣ꯫ ꯑꯗꯣ ꯀꯩꯅꯣ, ꯍꯦꯔꯣꯏꯟꯁꯦ ꯁꯤꯗ ꯐꯥꯕ ꯁꯥꯕꯅꯦ꯫ ꯁꯤꯒꯤꯁꯤꯗ ꯐꯥꯕ ꯁꯥꯔꯒ ꯎꯇꯨꯞꯅ ꯀꯟꯊꯔꯒ ꯁꯤꯗ ꯄꯨꯔ ꯂꯥꯛꯄꯗꯣ, ꯁꯤꯗ ꯁꯤꯡꯖꯜꯂꯛꯄꯅꯦꯕ꯫ ꯑꯗꯣ ꯏꯁꯤꯡꯒ ꯃꯌꯥꯝ ꯆꯥꯎꯁꯤꯟꯗꯅ ꯍꯧꯖꯤꯛꯇꯤ ꯁꯣꯡꯖꯟꯗꯅ ꯂꯩꯔꯝꯃꯦ꯫ ꯑꯗꯨ ꯁꯤꯗ ꯅꯝꯃꯅꯤ ꯉꯁꯤꯁꯨ ꯃꯌꯥꯝ꯫ ꯅꯣꯡꯈꯠꯂꯣ, ꯁꯥꯎꯔꯒ ꯅꯣꯡꯈꯠꯂꯣ꯫ ꯌꯦꯡꯉꯣ, ꯃꯉꯣꯟꯗ ꯃꯨꯟꯅ ꯌꯦꯡꯉꯣ꯫ ꯁꯤ, ꯁꯤ, ꯁꯤ꯫ ꯍꯣꯏ, ꯑꯩ ꯇꯧꯔꯤꯁꯦ ꯅꯃꯤꯠꯇꯨ ꯎꯗ꯭ꯔꯣ? ꯍꯣꯏ, ꯑꯩ ꯇꯧꯔꯤꯁꯦ ꯅꯪ ꯅꯃꯤꯠꯇꯨ ꯎꯗ꯭ꯔꯣ? ꯀꯟꯅ ꯍꯥꯏꯅꯦ, ꯑꯥꯗ ꯂꯩꯕ ꯃꯤꯗꯅꯤꯅꯦ꯫ ꯁꯤꯗ ꯀꯟꯅ ꯁꯤꯗ ꯌꯦꯡꯉꯣ ꯅꯃꯤꯠꯇꯣ꯫ ꯁꯦ꯫ ꯇꯥꯝꯅ ꯑꯥꯒꯤ ꯁꯪꯗꯨꯗ ꯑꯣꯏꯅ ꯂꯥꯞꯅ ꯂꯩꯕ ꯃꯤꯅꯦ꯫ ꯑꯗꯣ ꯁꯥꯎꯔꯒ ꯑꯗꯨꯝ ꯉꯥꯡꯉꯣ꯫ ꯑꯗꯨ ꯅꯠꯇꯦ꯫ ꯁꯥꯎꯔꯒ ꯑꯣꯖꯥꯗ ꯐꯖꯅ ꯌꯦꯡꯕ ꯌꯥꯝ ꯃꯥꯜꯂꯦ꯫ ꯑꯩꯉꯣꯟꯗ ꯌꯦꯡꯒꯅꯨ꯫ ꯅꯣꯟꯊꯈ꯭ꯔꯣ, ꯅꯣꯟꯊꯈ꯭ꯔꯣ꯫ ꯍꯧꯒꯠꯂꯣ꯫ ꯁꯥꯎꯔ ꯍꯧꯒꯠꯂꯣ꯫ ꯁꯥꯎꯔ ꯍꯧꯒꯠꯂꯣ꯫ ꯌꯦꯡꯉꯨ, ꯃꯨꯟꯅ ꯌꯦꯡꯉꯨ꯫ ꯏꯁ, ꯏꯁ, ꯅꯠꯇꯦ꯫ ꯍꯥꯏ, ꯑꯩ ꯇꯧꯔꯤꯁꯦ ꯅꯃꯤꯠꯇꯨ ꯎꯗ꯭ꯔꯣ? ꯍꯣꯏ, ꯑꯩ ꯇꯧꯔꯤꯁꯦ ꯅꯃꯤꯠꯇꯨ ꯎꯗ꯭ꯔꯣ? ꯑꯩ ꯇꯧꯔꯤꯁꯦ ꯉꯥ ꯐꯥꯗꯣꯏꯅꯤ ꯈꯪꯕꯣ? ꯑꯩ ꯇꯧꯔꯤꯁꯦ ꯉꯥ ꯐꯥꯗꯣꯏꯅꯤ ꯈꯪꯕ꯭ꯔꯣ? ꯁꯛ ꯑꯁꯤꯒ꯫ ꯁꯛ ꯑꯁꯤꯒ꯫ ꯑꯗꯩ ꯉꯥ ꯐꯥꯗꯣꯏ ꯑꯃꯨꯛꯀ ꯐꯥꯒꯦ ꯇꯧ, ꯑꯁꯣꯝꯗ ꯉꯥꯔꯣꯝꯗ ꯑꯃꯨꯛꯀ ꯌꯦꯡꯉꯤ꯫ ꯑꯃꯨꯛ ꯅꯣꯡꯈꯠꯂꯦ, ꯑꯃꯨꯛ ꯅꯣꯡꯈꯠꯂꯣ꯫ ꯃꯨꯟꯅ ꯌꯦꯡꯉꯣ꯫ ꯍꯩ, ꯅꯪꯒꯤ ꯀꯔꯤ ꯅꯊꯧ ꯂꯩꯒꯦꯕ? ꯍꯣꯏ, ꯅꯪꯒꯤ ꯀꯩ ꯅꯊꯧ ꯂꯩꯒꯦꯅꯦ? ꯑꯩꯅ ꯁꯤꯗ ꯉꯥ ꯐꯥꯕꯗ ꯑꯩꯅ ꯁꯤ ꯉꯥ ꯐꯥꯕꯗ ꯅꯪꯅ ꯊꯤꯡꯕꯩ ꯅꯊꯧ ꯀꯩ ꯂꯩꯒꯦ? ꯅꯪꯅ ꯊꯤꯡꯕ ꯀꯩ ꯅꯊꯧ ꯂꯩꯒꯦ? ꯅꯪꯉꯣꯟꯗ ꯑꯣꯏꯅ ꯇꯥꯏꯅꯔꯛꯇꯅꯕ꯫ ꯉꯥ ꯐꯥꯕꯗ ꯅꯪꯉꯣꯟꯗ ꯑꯣꯏꯅ ꯇꯥꯏꯅꯔꯛꯇꯅꯅꯦ꯫ ꯉꯥꯔꯣꯝꯗ ꯊꯤꯡꯖꯔꯛꯄ꯫ ꯑꯗꯨꯗꯣ ꯈꯨꯠꯇ ꯌꯦꯡꯉꯨꯅꯦ꯫ ꯃꯉꯣꯟꯗ ꯌꯦꯡꯉ ꯉꯥꯡꯉꯨꯅꯦ, ꯃꯉꯣꯟꯗ ꯌꯦꯡꯉ ꯉꯥꯡꯉꯨꯅꯦ꯫ ꯑꯩꯉꯣꯟꯗ ꯌꯦꯡꯉꯣ꯫ ꯃꯉꯣꯟꯗ ꯌꯦꯡꯉ ꯉꯥꯡꯉꯨ꯫ ꯍꯣꯏ, ꯑꯩ ꯁꯤ ꯉꯥ ꯐꯥꯗꯕꯁꯦ ꯅꯪꯉꯣꯟꯗ ꯇꯥꯏꯅꯔꯛꯀꯅꯤ ꯀꯥꯏꯅ ꯍꯥꯏꯌꯣ, ꯃꯤꯔꯨꯍꯦ꯫ ꯉꯥꯅꯨꯁꯤ ꯄꯈꯨꯞꯇ ꯈꯨꯞꯇ ꯄꯈꯨꯞꯇ ꯂꯩꯕ ꯑꯗꯨꯒꯤꯅꯤ꯫ ꯅꯪ ꯈꯪꯅꯦꯕ ꯅꯪ꯫ ꯆꯩ ꯊꯝꯃꯣ꯫ ꯆꯪꯁꯤꯜꯂꯣ꯫ ꯃꯁꯤ ꯈꯨꯠꯆꯦꯠꯇꯨꯅ ꯂꯣꯏꯁꯤꯟꯒꯦꯗ꯫ ꯀꯦꯃꯦꯔꯥ ꯇꯥꯍꯜꯂꯅꯤ꯫ ꯆꯠꯂꯣ꯫ ꯆꯠꯂꯣ꯫ ꯑꯩ ꯑꯝꯇ ꯎꯕ ꯅꯠꯇꯦ꯫ ꯑꯦꯛꯁꯟ꯫ ꯇꯧ, ꯇꯧ, ꯅꯪ ꯑꯃ ꯇꯧ꯫ ꯇꯧ, ꯇꯧ, ꯅꯪ ꯑꯃ ꯇꯧꯔꯣ, ꯅꯪ ꯑꯃ ꯇꯧꯔꯣ꯫ ꯉꯥꯏꯈꯣ, ꯀꯠ, ꯀꯠ, ꯀꯠ꯫ ꯈꯨꯗꯛꯇ ꯀꯠꯂꯣ꯫ ꯇꯧ, ꯇꯧ, ꯅꯪ ꯑꯃ ꯇꯧ, ꯇꯧ꯫ ꯑꯦꯛꯁꯟ꯫ ꯅꯪ ꯑꯃ ꯇꯧꯔꯣ꯫ ꯇꯧꯔꯣꯅꯦ, ꯅꯪ ꯑꯃ ꯇꯧꯔꯣ꯫ ꯃꯁꯤ ꯌꯥꯝ ꯐꯥꯎꯏ ꯑꯁꯤ꯫ ꯃꯁꯤ ꯌꯥꯝ ꯐꯖꯗꯦ, ꯐꯖꯗꯦ, ꯐꯖꯗꯦ꯫ ꯅꯪꯒꯤ ꯉꯥꯏꯍꯥꯛꯇꯪ, ꯑꯦꯛꯁꯟ ꯇꯧꯔꯣ, ꯇꯧꯔꯣ, ꯍꯣꯏ꯫ ꯇꯧꯅꯦ꯫ ꯅꯪ ꯑꯃ ꯇꯧꯅꯦ, ꯅꯪ ꯑꯃ ꯇꯧꯅꯦ꯫ ꯑꯩ ꯌꯥꯝ ꯐꯥꯎꯕ꯭ꯔꯣ? ꯅꯪ ꯑꯃ ꯇꯧꯅꯦ꯫ ꯊꯣꯛꯂꯛꯑꯦ, ꯊꯣꯛꯂꯛꯑꯦ꯫ ꯅꯪ ꯑꯃ ꯇꯧꯅꯦ꯫ ꯃꯁꯤ ꯇꯧꯔꯤꯁꯦ꯫ ꯃꯁꯤ ꯍꯨꯔꯥꯟ ꯌꯥꯝ ꯂꯤꯡꯉꯤꯗ꯫ ꯃꯁꯤꯗꯤ꯫ ꯆꯠꯂꯣ꯫ ꯍꯥꯏ ꯇꯥꯎ꯫ ꯂꯣꯏꯁꯤꯟꯈ꯭ꯔꯦ ꯉꯁꯤꯒꯤ꯫ ꯁꯤ ꯂꯣꯏꯁꯤꯟꯈ꯭ꯔꯦ꯫ ꯐꯥꯔꯝꯒꯤ ꯁꯤ ꯂꯣꯏꯁꯤꯟꯈ꯭ꯔꯦ꯫ ꯑꯦ, ꯁꯤ ꯂꯩ꯫ ꯔꯕꯤ, ꯍꯥꯏ ꯇꯧꯁꯤꯜꯂꯣ꯫ ꯍꯥꯏ꯫ ꯇꯥꯗ꯭ꯔꯦ꯫ ꯁꯤ ꯆꯠꯂꯒꯦ꯫ ꯁꯤ ꯑꯝꯇ, ꯑꯦꯌꯥꯔꯄꯣꯔꯠ ꯇꯥꯟꯅ ꯑꯃꯨꯛ ꯆꯠꯂꯒꯦ꯫ ꯐ꯭ꯂꯥꯏꯠꯀꯤ ꯇꯥꯏꯃꯤꯡ ꯌꯧꯔꯦꯕ꯫ ꯅꯪ ꯆꯠꯂꯨꯔꯁꯦꯕ꯫ ꯅꯠꯇ꯭ꯔꯗꯤ ꯅꯪꯒ ꯊꯨꯡꯅꯍꯜꯍꯧꯗ꯭ꯔꯗꯤ ꯁꯥꯎꯔꯅꯦꯕ꯫ ꯂꯣꯏꯔꯦ ꯁꯨꯇꯤꯡ ꯀꯩꯅꯣꯒꯤ, ꯐꯥꯔꯝꯒꯤ, ꯀꯩꯅꯣꯒꯤ, ꯁꯤꯗꯒꯤꯗꯤ ꯑꯗꯨꯝ ꯀꯩꯅꯣꯗ, ꯀꯔꯤꯕ, ꯑꯦꯌꯥꯔꯄꯣꯔꯠ ꯌꯧꯈ꯭ꯔꯅꯤ꯫ ꯐꯥꯔꯝꯒꯤ ꯁꯨꯇꯤꯡ ꯂꯣꯏꯔꯦ꯫ ꯅꯨꯡꯁꯨ ꯂꯣꯏꯔꯦ꯫ ꯁꯤ ꯁꯤꯗꯒꯤꯗꯤ ꯑꯦꯌꯥꯔꯄꯣꯔꯠꯇ ꯆꯠꯈ꯭ꯔꯦ꯫ ꯑꯦꯌꯥꯔꯄꯣꯔꯠ ꯆꯠꯄꯒꯤ ꯂꯩꯔꯦ꯫ ꯂꯣꯏꯔꯦ꯫ ꯑꯗꯨ ꯍꯥꯏꯔꯛꯀꯅꯨ꯫ ꯑꯗꯣ ꯃꯌꯥꯝ ꯅꯝꯒꯦ ꯇꯧꯕꯗꯣ ꯑꯩꯈꯣꯏꯗꯣ ꯌꯥꯗ꯭ꯔꯦꯕ꯫ ꯑꯩꯁꯨ ꯑꯗꯨꯝ ꯌꯥꯎꯔ ꯂꯩꯕꯒꯤ ꯀꯩꯅꯣꯗꯣ, ꯃꯦꯀꯤꯡ ꯅꯝꯕꯗꯣ ꯌꯥꯎꯔ ꯂꯩꯕꯗꯨ ꯌꯥꯗ꯭ꯔꯦ ꯃꯌꯥꯝ꯫ ꯑꯗꯣ ꯃꯌꯥꯝ, ꯉꯁꯤꯒꯤꯁꯤꯅ ꯁꯨꯇꯤꯡꯁꯨ ꯑꯔꯣꯏꯕ ꯑꯣꯏꯔꯦ꯫ ꯑꯗꯣ ꯍꯦꯟꯅ ꯍꯦꯟꯅ ꯁꯞꯄꯣꯔꯠ ꯇꯧꯕꯤꯔꯝꯃꯣ꯫ ꯑꯗꯨ ꯃꯈꯥ ꯇꯥꯕ ꯄꯨꯊꯣꯔꯛꯄꯁꯤꯡꯗꯁꯨ ꯃꯌꯥꯝꯁꯤꯗ ꯁꯞꯄꯣꯔꯠ ꯇꯧꯕꯤꯌꯨ꯫ ꯁꯤꯗꯒꯤ ꯍꯦꯟꯅ ꯍꯦꯟꯅ ꯇꯧꯕꯤꯌꯣ꯫ ꯑꯗꯨ ꯉꯁꯤꯁꯤꯅ ꯁꯨꯇꯤꯡꯁꯤ ꯂꯣꯏꯔꯕꯅꯦ꯫ ꯑꯗꯨ ꯃꯌꯥꯝꯅ ꯁꯞꯄꯣꯔꯠ ꯃꯌꯥꯝ ꯇꯧꯕꯤꯕꯒꯤꯗꯃꯛ ꯃꯌꯥꯝꯕꯨ ꯍꯥꯏꯅꯤꯡꯉꯥꯏ ꯂꯩꯇꯅ ꯊꯥꯒꯠꯆꯔꯤ꯫ ꯃꯈꯥ ꯇꯥꯕꯁꯨ ꯁꯞꯄꯣꯔꯠ ꯌꯥꯝ ꯌꯥꯝ ꯇꯧꯕꯤꯌꯣ, ꯋꯦꯕ ꯁꯦꯔꯤꯁ ꯑꯗꯩ ꯐꯤꯂꯝꯁꯤꯡ ꯄꯨꯊꯣꯔꯛꯄꯁꯤꯡꯗ ꯃꯌꯥꯝ꯫ Thank you ꯃꯌꯥꯝ꯫ ꯆꯠꯂꯦ, ꯁꯤ ꯐꯤꯕꯧꯗꯅꯦ, ꯐꯤꯕꯧꯗ꯫ ꯐꯗꯤ ꯐꯖꯕꯅꯦ, ꯐꯥꯝ ꯉꯥꯛꯇ ꯑꯣꯏꯅ ꯑꯣꯏꯌꯦ꯫ ꯐꯥꯝ ꯉꯥꯛꯇ ꯑꯣꯏꯅ ꯑꯌꯥꯝꯕ ꯑꯣꯏ꯫ ꯁꯤꯒꯤ ꯐꯤꯕꯧꯒꯤ ꯁꯤꯗ ꯅꯝꯃꯦꯕ꯫ ꯑꯩꯒꯤ ꯌꯨꯝ ꯁꯥꯕꯒꯤ ꯀꯩꯅꯣ ꯇꯧꯕꯁꯦ꯫ ꯁꯨꯃꯥꯏꯅ ꯇꯧꯔꯒ ꯂꯥꯛꯑꯦ ꯂꯝꯕꯤꯁꯦ, ꯂꯝꯕꯤꯁꯦ꯫ ꯏꯇꯥꯎ, ꯀꯩꯒꯨꯝꯕ ꯅꯪ ꯍꯟꯗꯛꯀꯤꯁꯤꯗꯩꯗ ꯅꯕꯥꯅꯤ ꯊꯨꯡꯅꯗ꯭ꯔꯗꯤ ꯀꯩꯗꯧꯅꯤ? ꯀꯅꯥ ꯈꯪꯕꯅꯣ? ꯃꯔꯝꯗꯤ ꯃꯤꯠꯇꯣ ꯌꯥꯈꯤꯗ꯭ꯔꯗꯤ ꯀꯃꯥꯏꯅ ꯁꯨꯃꯥꯏꯅ ꯂꯥꯏꯟꯗ ꯂꯥꯛꯇꯕꯁꯨ ꯌꯥꯏ ꯅꯠꯇ꯭ꯔꯥ? ꯑꯗꯨꯅ ꯊꯦꯡꯅꯔꯝꯃꯣꯏꯗꯤ꯫ ꯑꯩꯈꯣꯏ ꯍꯦꯔꯣꯏꯟꯒꯤ ꯐꯥꯗꯔ ꯂꯥꯛꯑꯦ꯫ ꯍꯦꯔꯣꯏꯟ ꯐꯥꯗꯔ꯫ ꯀꯥꯏ ꯆꯠꯇꯣꯏꯅꯣ? ꯑꯦꯌꯥꯔꯄꯣꯔꯠꯇ꯫ ꯀꯩꯗꯧꯕ? ꯍꯦꯔꯣꯏꯟ ꯊꯤꯟꯈꯤꯗꯣꯏꯅꯤꯁꯦ꯫ ꯆꯠꯈ꯭ꯔꯤꯁꯦ? ꯈꯪꯗꯦ, ꯅꯪꯅ ꯄꯨꯔ ꯂꯥꯛꯑꯒ꯫ ꯅꯪꯅ ꯄꯨꯔ ꯂꯥꯛꯑ ꯀꯥꯏꯗꯅꯣ ꯑꯩ ꯄꯨꯕꯤꯔꯤꯁꯤꯕꯣ? ꯑꯩꯁꯦ ꯌꯥꯝꯅ ꯕꯦꯔꯥ ꯀꯥꯔꯦ꯫ ꯑꯩꯅ ꯌꯥꯝꯅ ꯈꯟꯖꯕ ꯅꯨꯄꯤ ꯑꯃꯈꯛ ꯑꯩꯅ ꯌꯥꯝ ꯄꯥꯝꯖꯕꯅꯦ, ꯑꯗꯣ ꯑꯩꯒꯤ ꯏꯃꯥꯒꯤ, ꯑꯩ ꯏꯔꯥꯟ ꯀꯩꯅꯣ ꯈꯪꯗꯅ ꯍꯥꯏꯇꯥꯔꯦꯅꯦ, ꯑꯩꯒꯤ ꯏꯃꯥꯒꯤ ꯋꯥꯍꯩ ꯑꯃꯈꯛꯇꯅ ꯃꯥꯁꯦ, ꯃꯥ ꯊꯃꯣꯏ ꯌꯥꯝ ꯄꯤꯛꯄ ꯃꯤ ꯑꯣꯏꯖꯥꯠꯅꯤ꯫ ꯃꯥꯁꯦ ꯑꯗꯨ ꯇꯧ ꯂꯝ ꯍꯦꯟꯕꯗꯩ ꯃꯥꯁꯦ ꯑꯦꯌꯥꯔꯄꯣꯔꯠ ꯊꯥꯗꯣꯛꯈ꯭ꯔꯒꯦ, ꯗꯤꯜꯂꯤꯗ ꯆꯠꯍꯟꯈ꯭ꯔꯒꯦ꯫ ꯑꯩꯈꯣꯏ ꯍꯧꯖꯤꯛ ꯑꯦꯌꯥꯔꯄꯣꯔꯠꯇ ꯍꯦꯔꯣꯏꯟ ꯂꯧꯕ ꯆꯠꯂꯤꯅꯤ, ꯍꯦꯔꯣꯏꯟ ꯂꯧꯔꯛꯑꯅꯤ꯫ ꯑꯩꯅ ꯊꯤꯈ꯭ꯔꯦ, ꯅꯪꯅ ꯐꯖꯗꯕ꯫ ꯍꯥ? ꯊꯤꯟꯕ ꯅꯠꯇꯦꯍꯦ, ꯂꯧꯔꯛꯄ꯫ ꯑꯩ ꯆꯠꯈ꯭ꯔꯒꯦ꯫ ꯑꯦ, ꯍꯦꯔꯣꯏꯟ ꯄꯨꯔ ꯂꯥꯛꯇꯣꯏꯅꯤ꯫ ꯍꯦꯔꯣꯏꯟ ꯂꯧ꯫ ꯉꯥꯛꯇ ꯂꯩꯃꯤꯟꯅꯔꯝꯃꯣ꯫ ꯂꯩꯃꯤꯟꯅꯔꯝꯒꯦ꯫ ꯍꯛꯆꯥꯡ ꯅꯨꯡꯉꯥꯏꯇ ꯃꯥ ꯊꯣꯛꯂꯛꯄꯅꯦ꯫ ꯍꯣꯏ꯫ ꯍꯣꯏ꯫ ꯍꯦꯔꯣꯏꯟꯁꯦ ꯉꯁꯤ ꯑꯩꯒꯤ ꯈꯨꯠꯇ ꯅꯪꯅ ꯁꯤꯟꯅꯗꯕ ꯁꯨꯡꯌꯥ ꯌꯥꯔꯣꯏ꯫ ꯃꯗꯨꯒꯤꯗꯃꯛꯇꯅꯦ ꯑꯩꯅ ꯅꯪ ꯍꯣꯕꯦ ꯍꯣꯕꯦ ꯇꯧꯗꯅ ꯅꯪꯒꯤ ꯐꯥꯔꯝꯗ ꯉꯥ ꯐꯥꯗꯒꯤ ꯇꯧꯖꯔꯝꯕꯗꯣ ꯅꯪ ꯉꯁꯤ ꯅꯪ ꯐꯥꯍꯧꯗ꯭ꯔꯗꯤ ꯕꯦꯔꯥ ꯀꯥꯗꯣꯏꯅꯦ, ꯅꯠꯇ꯭ꯔꯥ? ꯑꯗꯣ ꯑꯩꯅ ꯈꯜꯂꯨꯏꯁꯤꯅ ꯃꯥꯁꯦ ꯌꯥꯝꯅ ꯄꯨꯛꯆꯦꯜ ꯄꯤꯛꯄ ꯃꯤꯅꯦꯅ ꯈꯜꯂꯨꯕꯅꯦꯕ꯫ ꯑꯗꯨꯒꯗꯤ ꯃꯥꯗꯤ ꯄꯨꯛꯆꯦꯜ ꯌꯥꯝ ꯆꯥꯎꯕ ꯃꯤ ꯑꯣꯏ ꯂꯩꯔꯝꯃꯦ꯫ ꯇꯁꯦꯡꯅ ꯍꯥꯏꯇꯥꯔꯗꯤ ꯏꯃꯥꯟꯅꯕ ꯑꯣꯏꯇꯥꯔꯗꯤ ꯁꯤꯒꯨꯝꯕ ꯊꯦꯡꯅꯒꯗꯧꯅꯦ꯫ ꯇꯁꯦꯡꯅ ꯑꯗꯣ ꯑꯁꯦꯡꯕ ꯔꯤꯌꯦꯜ ꯂꯥꯏꯐ ꯐ꯭ꯔꯦꯟ ꯍꯥꯏꯇꯥꯔꯦ꯫ ꯑꯗꯣ ꯀꯩꯁꯨ ꯃꯔꯥꯜ ꯂꯩꯖꯗ꯭ꯔꯕ ꯔꯣꯁꯁꯦ ꯄꯪꯂꯪꯗ ꯂꯪꯗꯅ ꯈꯣꯠꯇꯅ ꯇꯧꯔꯦ꯫ ꯑꯗꯣ ꯃꯥꯅ ꯂꯣꯏꯅ ꯄꯨꯕꯤꯔꯦ꯫ ꯑꯗꯨꯒ ꯍꯦꯔꯣꯏꯟꯁꯨ ꯑꯩ ꯈꯨꯠꯇ ꯁꯤꯟꯅꯕꯤꯗꯣꯏꯅꯦ꯫ ꯌꯥꯝꯅ ꯐꯕ ꯑꯣꯏ ꯂꯩꯔꯝꯃꯦ꯫ ꯑꯩꯗꯤ ꯑꯍꯥꯟꯕꯗ ꯃꯥꯅ ꯔꯣꯁꯁꯦ ꯄꯥꯏꯁꯜꯂ ꯂꯩꯈꯤꯕꯗ ꯑꯩꯗꯤ ꯑꯩꯅ ꯄꯤꯒꯗꯣꯏꯖꯥꯠꯂꯥ? ꯃꯥꯁꯨ ꯆꯥꯗꯣꯔꯦ ꯁꯤꯅꯤ ꯑꯩꯅ ꯈꯜꯂꯝꯃꯤꯁꯦ꯫ ꯑꯗꯣ ꯌꯥꯝ ꯐꯕ ꯑꯣꯏ ꯂꯩꯔꯝꯃꯦ ꯃꯌꯥꯝ꯫ ꯃꯥꯁꯦ ꯌꯥꯝ ꯐꯕ ꯑꯣꯏ ꯂꯩꯔꯝꯃꯦ꯫ ꯑꯩꯅ ꯍꯧꯖꯤꯛꯁꯦ ꯑꯩꯅ ꯄꯨꯔ ꯆꯠꯇꯣꯏꯅꯤ꯫ ꯃꯥ ꯍꯧꯖꯤꯛ ꯑꯦꯌꯥꯔꯄꯣꯔꯠꯇ ꯄꯨꯗꯣꯏꯅꯤ ꯍꯧꯖꯤꯛ꯫ ꯑꯗꯣ ꯑꯦꯌꯥꯔꯄꯣꯔꯠꯇ ꯆꯠꯈ꯭ꯔꯦ ꯅꯨꯄꯤꯗꯣ꯫ ꯑꯗꯩ ꯅꯨꯄꯤꯗꯣ ꯑꯦꯌꯥꯔꯄꯣꯔꯠ ꯆꯠꯈ꯭ꯔꯦ꯫ ꯆꯠꯈ꯭ꯔꯤꯕ ꯑꯦꯌꯥꯔꯄꯣꯔꯠ ꯆꯠꯈ꯭ꯔꯤꯁꯦ, ꯃꯥ ꯆꯠꯇ꯭ꯔꯤꯉꯩꯁꯤꯗ ꯅꯨꯄꯤꯁꯦ ꯃꯄꯥꯟ ꯂꯝ ꯆꯠꯇ꯭ꯔꯤꯉꯩꯁꯤꯗꯩꯗ ꯑꯩ ꯃꯔꯨꯞꯁꯤꯗꯩꯗ ꯑꯩ ꯁꯤꯟꯅꯒꯦ ꯍꯥꯏꯗꯅ ꯑꯩ ꯃꯥꯁꯦ ꯐꯥꯝꯗꯒꯤ ꯂꯧꯈꯠꯂꯨꯕꯅꯦ꯫ ꯍꯧꯖꯤꯛꯁꯦ ꯀꯧꯔꯒ ꯂꯥꯛꯃꯤꯟꯅꯔꯦ꯫ ꯍꯧꯖꯤꯛ ꯌꯧꯗꯣꯔꯦ ꯑꯦꯌꯥꯔꯄꯣꯔꯠ꯫ ꯑꯗꯨꯅꯦ ꯑꯩꯅ ꯍꯧꯖꯤꯛ ꯍꯥꯏꯁꯦ, ꯄꯨꯡ ꯀꯌꯥꯒꯤꯅꯣ? ꯄꯨꯡ 4ꯒꯤꯅꯦ꯫ ꯄꯨꯡ 4ꯒꯤꯅꯦ꯫ ꯑꯗꯣ ꯄꯨꯡꯈꯥꯏ ꯑꯃꯗꯤ ꯋꯥꯠꯂꯤ꯫ ꯑꯗꯨꯅ ꯑꯩꯈꯣꯏ ꯉꯥꯛꯇꯪ ꯋꯥꯔꯤ ꯁꯥꯟꯅꯔ ꯂꯩꯕ ꯋꯥꯅꯤ꯫ ꯄꯨꯡꯈꯥꯏ, ꯃꯤꯅꯤꯠ 10ꯃꯨꯛ ꯋꯥꯠꯂꯤꯉꯩ ꯁꯤ ꯌꯧꯗꯣꯔꯦ ꯀꯩꯅꯣ, ꯀꯩꯁꯨ ꯌꯥꯝꯗ꯭ꯔꯦ꯫ ꯃꯌꯥꯝꯅ ꯌꯥꯝ ꯄꯥꯝꯖꯕꯗꯣ, ꯃꯌꯥꯝꯅ ꯌꯥꯝ ꯄꯥꯝꯕ, ꯄꯥꯃꯦꯜꯗ ꯄꯤꯁꯤ, ꯄꯥꯃꯦꯜꯗ ꯄꯤꯁꯤ, ꯄꯥꯃꯦꯜꯗ ꯊꯨꯡꯅꯍꯟꯁꯤ ꯍꯥꯏꯕꯗꯣ, ꯃꯥꯂꯦꯝ ꯑꯩꯅꯁꯨ ꯀꯠꯊꯣꯛꯄ ꯑꯣꯏꯅ ꯍꯥꯏꯇꯥꯔꯦꯅꯦ꯫ ꯃꯌꯥꯝꯒꯤ ꯑꯗꯣ ꯃꯌꯥꯝꯒꯤꯗꯃꯛꯇ ꯉꯥꯡꯉꯤ ꯃꯌꯥꯝ ꯇꯥꯔꯦꯕ, ꯇꯥꯕꯤꯔꯒ ꯇꯧꯔꯤꯅꯦ꯫ ꯑꯩ ꯇꯥꯖꯔꯦ, ꯃꯌꯥꯝꯅ ꯉꯥꯡꯕꯗꯣ ꯑꯩ ꯇꯥꯖꯔꯦ꯫ ꯑꯗꯨꯅ ꯇꯥꯖꯕꯗꯨꯅ ꯃꯔꯝ ꯑꯣꯏꯔꯒ ꯍꯧꯖꯤꯛ ꯑꯩ ꯁꯨꯡꯁꯣꯏ ꯁꯣꯏꯗꯅ ꯂꯤꯛꯂꯥꯏꯁꯤ ꯑꯩꯈꯣꯏ ꯄꯥꯃꯦꯜꯗ ꯁꯤꯟꯅꯔꯅꯤ ꯍꯥꯏꯇꯥꯔꯦꯅꯦ꯫ ꯑꯗꯨꯅꯤ ꯃꯌꯥꯝ, ꯃꯌꯥꯝꯅꯁꯨ ꯀꯩꯅꯣꯒꯤ ꯃꯥꯂꯦꯝꯒꯤꯗꯃꯛꯇ ꯂꯥꯏꯛ ꯑꯃꯃꯝꯇꯪ ꯇꯧꯁꯟꯕꯤꯔꯝꯃꯣ ꯃꯌꯥꯝ꯫ ꯁꯣꯏꯗꯅ ꯁꯤꯟꯅꯔꯅꯤ꯫ ꯑꯗꯣ ꯑꯃꯁꯨ ꯍꯥꯏꯍꯧꯒꯦ, ꯁꯤꯟꯅꯕꯁꯤꯗ ꯀꯔꯤꯒꯨꯝꯕ ꯑꯩꯅ ꯑꯃꯨꯛ ꯁꯤꯟꯅꯕꯁꯤꯗ ꯅꯨꯄꯤꯗꯨꯅ ꯑꯃꯨꯛ ꯌꯥꯔꯛꯇ꯭ꯔꯒꯗꯤ? ꯑꯗꯨ ꯌꯥꯍꯟꯒꯗꯧꯅꯦ꯫ ꯑꯗꯨꯗꯤ ꯑꯩꯗꯤ ꯉꯝꯃꯔꯣꯏꯀꯣ꯫ ꯌꯥꯍꯟꯗꯕ ꯌꯥꯔꯣꯏ꯫ ꯑꯗꯨꯕꯨ ꯌꯥꯅꯕꯗꯤ ꯑꯩ ꯍꯣꯠꯅꯗꯣꯏꯅꯤ꯫ ꯅꯨꯄꯤꯗꯨꯗ ꯍꯥꯟꯅ ꯍꯥꯏꯈ꯭ꯔꯦ, ꯍꯥꯏꯕꯗꯤ ꯑꯗꯨꯕꯨ ꯍꯥꯏꯈ꯭ꯔ ꯃꯇꯨꯡꯗ ꯍꯧꯖꯤꯛ ꯑꯃꯨꯛ ꯑꯩ ꯄꯥꯃꯦꯜ ꯂꯧꯔꯨꯏꯅꯦꯕ꯫ ꯅꯨꯄꯤꯁꯤꯁꯨꯅꯦ, ꯈꯔ ꯀꯜꯂꯦꯕ ꯁꯤ ꯅꯨꯄꯤꯁꯦ꯫ ꯑꯗꯨꯝ ꯀꯜꯂꯦ, ꯑꯗꯨꯝ ꯀꯜꯂꯦ꯫ ꯁꯤ ꯅꯨꯄꯤꯁꯦ ꯑꯗꯨꯝ ꯀꯜꯂꯦ꯫ ꯋꯥꯔꯤ ꯁꯥꯟꯅꯕ ꯌꯥꯗꯦꯕ꯫ ꯌꯥꯗꯦ, ꯌꯥꯗꯦ, ꯑꯗꯨꯝ ꯌꯥꯝ ꯀꯜꯂꯦ꯫ ꯌꯥꯝ ꯋꯥꯏ꯫ ꯑꯗꯨꯅꯅꯤ ꯑꯩꯕꯨ ꯍꯨꯟꯗꯣꯛꯑꯝꯃꯤꯁꯦ꯫ ꯑꯗꯨꯅꯦ, ꯑꯅꯝ ꯈꯔ ꯀꯜꯂꯦ꯫ ꯑꯅꯝ ꯀꯟꯕꯩꯅꯦ꯫ ꯉꯥꯡꯅ ꯁꯛꯅꯕ ꯌꯥꯗꯦ꯫ ꯃꯥꯅ ꯂꯦꯞꯈꯤꯕꯁꯦ, ꯃꯥꯅ ꯉꯥꯡꯈꯤꯕꯁꯦ ꯁꯤꯅ ꯆꯨꯝꯃꯦ꯫ ꯁ꯭ꯇ꯭ꯔꯦꯠꯅꯦ ꯃꯥꯅ ꯈꯜꯂꯤꯁꯦ꯫ ꯑꯗꯨꯅ ꯍꯣꯡꯉꯔꯣꯏ ꯍꯥꯏꯕꯒꯤ ꯃꯇꯥꯒꯨꯝ ꯑꯗꯨꯝ ꯊꯦꯝꯕ ꯈꯣꯠꯄꯁꯦ ꯈꯔ ꯂꯨꯏꯌꯦꯕ ꯁꯤ ꯅꯨꯄꯤꯁꯦ, ꯋꯥꯏꯑꯦꯕ ꯇꯁꯦꯡꯅ꯫ ꯑꯗꯣ ꯑꯩ ꯇ꯭ꯔꯥꯏ ꯇꯧꯒꯦ꯫ ꯑꯩꯒꯤ ꯏꯇꯥꯎꯒꯤꯗꯃꯛꯇ ꯑꯩ ꯃꯔꯨꯞꯀꯤꯗꯃꯛꯇ ꯑꯩ ꯍꯧꯖꯤꯛ ꯆꯠꯂꯒ ꯇ꯭ꯔꯥꯏ ꯇꯧꯒꯦ ꯃꯥꯕꯨ ꯌꯥꯅꯅꯕꯗꯤ꯫ ꯑꯗ ꯀꯩꯒꯨꯝꯕ ꯃꯌꯥꯝꯅ ꯄꯥꯝꯖꯕꯗꯨꯗꯤ ꯄꯥꯃꯦꯜꯒ ꯊꯨꯡꯅꯕꯗꯨꯅꯤ꯫ ꯑꯗꯨ ꯄꯥꯃꯦꯜꯒ ꯊꯨꯡꯅꯕꯗꯨ ꯑꯩ ꯍꯣꯠꯅꯖꯒꯦ ꯍꯥꯏꯕꯅꯦꯕ꯫ ꯑꯩꯒꯤ ꯁꯥꯏꯠꯇꯒꯤ ꯑꯉꯝꯕ ꯊꯥꯛꯇ ꯍꯣꯠꯅꯖꯒꯦ꯫ ꯑꯗꯨ ꯅꯨꯄꯤꯗꯨꯅ ꯌꯥꯔꯛꯇ꯭ꯔꯒꯗꯤ ꯀꯔꯤ ꯍꯥꯏꯔꯨꯅꯤ? ꯑꯗꯨꯕꯨ ꯍꯧꯖꯤꯛ ꯌꯥꯗꯕ ꯌꯥꯅꯕꯒꯤꯗꯃꯛꯇ ꯑꯩ ꯍꯣꯠꯅꯖꯒꯦ꯫ ꯑꯗꯨꯝ ꯄꯥꯃꯦꯜꯅꯗꯤ ꯁꯥꯎꯈ꯭ꯔꯕꯅꯤꯀꯣ ꯅꯨꯄꯤꯁꯦ꯫ ꯑꯩꯅ ꯁꯥꯎꯔꯒ ꯑꯩ ꯒ꯭ꯌꯥꯟ ꯇꯥꯗꯦ꯫ ꯑꯩꯁꯨ ꯈꯔ ꯁꯥꯎꯕꯗꯒꯤ ꯊꯤꯅꯁꯨ ꯉꯥꯡꯈ꯭ꯔꯦ꯫ ꯑꯗꯣ ꯍꯣꯔꯦꯟ ꯀꯃꯥꯏꯅ ꯇꯧꯒꯦ ꯌꯦꯡꯉꯁꯤ꯫ ꯍꯧꯖꯤꯛ ꯂꯝꯕꯤ ꯌꯥꯝꯁꯤꯜꯂꯛꯇ꯭ꯔꯦ, ꯂꯝꯕꯤꯗ ꯆꯠꯂꯒꯦ ꯍꯧꯖꯤꯛ꯫ ꯑꯗꯣ ꯅꯨꯄꯤꯁꯦ ꯂꯧꯔꯨꯔꯒꯦ꯫ ꯑꯗꯣ ꯏꯇꯥꯎꯅ ꯉꯥꯡꯈꯤꯕ ꯈꯣꯡꯉꯥꯡꯗꯨꯗꯩꯗ ꯃꯥꯕꯨ ꯌꯥꯝ ꯇꯥꯊꯤꯅ ꯉꯥꯡꯉꯝꯃꯗꯤ ꯑꯩꯅ ꯑꯃꯨꯛ ꯊꯦꯝꯕ ꯌꯥꯔꯣꯏꯗꯣꯏꯅꯤꯀꯣ꯫ ꯊꯤꯅ ꯉꯥꯡ, ꯑꯩꯗꯨꯗꯤ ꯍꯥꯏꯗꯣꯛꯀꯦꯀꯣ ꯑꯩꯉꯣꯟꯗ꯫ ꯑꯗꯨꯅꯦ ꯑꯩ ꯑꯗꯣ ꯑꯩꯉꯣꯟꯗ ꯍꯥꯏꯗꯣꯛꯀꯦ ꯑꯗꯨꯗꯤ꯫ ꯈꯔ ꯉꯥꯡꯈ꯭ꯔꯦ ꯃꯌꯥꯝ꯫ ꯑꯗꯨꯅꯦ, ꯑꯗꯨ ꯉꯥꯡꯕꯗꯨꯒꯤꯗꯤ ꯃꯌꯥꯝ ꯑꯗꯨꯁꯨ ꯀꯩꯅꯣꯒꯤ, ꯅꯨꯡꯁꯤꯕꯒꯤ ꯍꯥꯏꯇꯥꯔꯦ꯫ ꯅꯨꯡꯁꯤꯕꯁꯤꯗꯤ ꯍꯥꯏꯗꯤ ꯈꯝꯕꯟꯒꯗꯧꯕꯅꯤ꯫ ꯌꯥꯝꯅ ꯅꯨꯡꯁꯤꯕ ꯃꯤꯁꯤꯗꯤ ꯑꯗꯨꯝ ꯈꯝꯕꯟꯕꯁꯦ ꯑꯗꯨꯝ ꯄꯣꯛꯀꯅꯤ ꯍꯥꯏꯇꯥꯔꯦ꯫ ꯅꯨꯄꯥ ꯑꯃꯒ ꯂꯩꯃꯤꯟꯅꯔꯁꯨ ꯍꯥꯏꯗꯤ ꯌꯥꯝ ꯈꯝꯕꯟꯕ ꯄꯣꯛꯄꯗꯣ ꯑꯗꯨꯗꯨꯒꯤ ꯉꯥꯡꯕꯅꯤ꯫ ꯑꯗꯣ ꯈꯔꯗꯤ ꯃꯥꯕꯨ ꯉꯥꯡꯈ꯭ꯔꯦ꯫ ꯅꯨꯡꯁꯤꯗꯅꯕꯒꯤꯗꯤ ꯅꯠꯇꯦꯕ꯫ ꯅꯠꯇꯦ, ꯅꯨꯡꯁꯤꯕ ꯍꯦꯟꯃꯟꯕꯒꯤ ꯉꯥꯡꯕꯅꯦꯕ꯫ ꯑꯗꯣ ꯍꯧꯖꯤꯛ ꯆꯠꯂꯒꯦ꯫ ꯅꯨꯄꯤꯁꯦ ꯍꯧꯖꯤꯛ ꯑꯦꯌꯥꯔꯄꯣꯔꯠ ꯌꯧꯈꯤꯕ, ꯀꯩꯅꯣ ꯇꯧꯕ ꯇꯥꯔꯦ, ꯐ꯭ꯂꯥꯏꯠ ꯄꯥꯏꯈꯤꯕ ꯇꯥꯔꯦ꯫ ꯑꯗꯣ ꯃꯥ ꯍꯧꯖꯤꯛ ꯈꯜꯂꯤꯁꯦ ꯀꯩꯅꯣ? ꯀꯩ ꯈꯟꯒꯦ? ꯍꯧꯖꯤꯛ ꯆꯠꯂꯒ ꯌꯦꯡꯉꯨꯔꯁꯤ, ꯃꯉꯣꯟꯗ ꯍꯪꯉ ꯈꯪꯉꯅꯤ꯫ ꯑꯗꯣ ꯏꯇꯥꯎꯅꯗꯤ ꯀꯩ ꯈꯜꯂꯤꯒꯦ? ꯃꯥꯁꯤ ꯂꯧꯒꯦꯅ ꯈꯜꯂꯤꯕ꯭ꯔꯥ? ꯑꯩ ꯂꯧꯔꯗꯣꯏꯅꯦ, ꯂꯧꯕ ꯂꯥꯛꯏꯅꯦ ꯍꯧꯖꯤꯛ ꯂꯝꯕꯤꯁꯤꯗ꯫ ꯑꯗꯣ ꯍꯧꯖꯤꯛꯁꯦ ꯃꯥꯅ ꯍꯦꯛ ꯌꯥꯔꯕ, ꯃꯥ ꯐ꯭ꯂꯥꯏꯠ ꯇꯤꯀꯦꯠ ꯀꯛꯈ꯭ꯔꯕꯅꯦꯕ, ꯃꯥꯏ ꯐ꯭ꯂꯥꯏꯠ ꯇꯤꯀꯦꯠ ꯀꯛꯈ꯭ꯔꯕꯅꯤ꯫ ꯐ꯭ꯂꯥꯏꯠ ꯇꯤꯀꯦꯠ ꯀꯛꯈ꯭ꯔꯕꯅꯤ꯫ ꯑꯗꯣ ꯃꯥꯁꯦ ꯍꯧꯖꯤꯛ ꯇꯉꯥꯏ ꯐꯗꯅ ꯇꯤꯀꯦꯠ ꯃꯃꯜꯁꯦ ꯑꯩꯅ ꯍꯟꯖꯤꯟꯕ꯭ꯔꯥ ꯀꯩꯅꯣꯝ ꯇꯧꯔꯅꯤ ꯍꯧꯖꯤꯛ꯫ ꯑꯗꯣ ꯀꯩꯒꯨꯝꯕ ꯃꯥꯅ ꯐ꯭ꯂꯥꯏꯠ ꯇꯤꯀꯦꯠꯁꯦ ꯀꯛꯊꯠꯂꯒ ꯑꯩ ꯆꯠꯂꯔꯣꯏꯅ ꯏꯇꯥꯎꯅ, "ꯑꯣ, ꯐꯔꯦꯅ" ꯂꯥꯛꯇꯥꯔꯗꯤ ꯂꯧꯗꯣꯏ ꯅꯠꯇ꯭ꯔꯣ? ꯂꯧꯗꯣꯏꯅꯦ, ꯂꯧꯔꯗꯣꯏꯅꯦ ꯍꯧꯖꯤꯛ, ꯂꯧꯕ ꯆꯠꯂꯗꯕꯅꯦ ꯍꯧꯖꯤꯛ꯫ ꯂꯨꯍꯣꯡ ꯅꯨꯃꯤꯠꯇꯨꯗꯤ ꯊꯃꯣꯏ ꯀꯥꯏꯅꯤ꯫ ꯀꯥꯏꯔꯅꯨ꯫ ꯅꯪꯒꯤ ꯑꯃ ꯄꯨꯈꯤꯕꯗꯣ ꯑꯗꯨꯒ ꯂꯥꯛꯀꯗꯕꯅꯤ꯫ ꯐꯥꯒꯤ ꯇꯧꯅꯤꯗ ꯃꯌꯥꯝ, ꯀꯥꯏꯔꯣꯏ, ꯀꯥꯏꯔꯣꯏ, ꯑꯩ ꯀꯩꯝ ꯀꯥꯏꯔꯣꯏ꯫ ꯑꯗꯨ ꯃꯌꯥꯝ ꯆꯠꯂꯒꯦ꯫ ꯑꯁꯤ ꯀꯩꯅꯣ, ꯌꯧꯔꯨꯈꯤꯒꯦ꯫ ꯂꯧꯔꯨꯈꯤꯒꯦ꯫ ꯑꯦꯌꯥꯔꯄꯣꯔꯠ ꯌꯧꯔꯀꯥꯟꯗ ꯑꯃꯨꯛ ꯎꯠꯂꯛꯀꯦ ꯃꯌꯥꯝ꯫ ꯈꯤꯇꯪ ꯉꯥꯟꯊꯣꯔꯛꯄ ꯃꯥꯜꯂꯦ꯫ ꯑꯦꯌꯥꯔꯄꯣꯔꯠ ꯌꯧꯁꯜꯂꯛꯑꯦ ꯍꯧꯖꯤꯛ꯫ ꯆꯠꯂꯝꯃꯗ꯭ꯔꯥ ꯆꯠꯂꯝꯃꯣꯏꯗ꯭ꯔꯥ ꯈꯪꯗꯦ, ꯍꯦꯛꯇ ꯌꯥꯜꯂꯗꯧꯅꯤ꯫ ꯆꯠꯈꯤꯕ ꯌꯥꯔꯣꯏꯅ ꯍꯥꯏꯔꯗꯧꯅꯤ꯫ ꯍꯦꯛꯇ ꯃꯨꯜꯍꯧꯔꯗꯧꯅꯤ꯫ ꯑꯦꯌꯥꯔꯄꯣꯔꯠ ꯌꯧꯁꯜꯂꯛꯑꯦ ꯃꯌꯥꯝ꯫ ꯍꯣꯔꯦꯟ ꯑꯦꯌꯥꯔꯄꯣꯔꯠ ꯃꯅꯨꯡꯒꯤ ꯑꯃꯨꯛ ꯎꯠꯆꯔꯛꯑꯒꯦ ꯀꯃꯥꯏꯅ ꯇꯧꯕꯅꯣ꯫ ꯌꯧꯁꯜꯂꯛꯈ꯭ꯔꯦ, ꯑꯦꯌꯥꯔꯄꯣꯔꯠꯁꯦ ꯂꯩꯔꯦ꯫ ꯌꯧꯁꯜꯂꯛꯈ꯭ꯔꯦ꯫ ꯋꯦꯗꯔꯁꯦ ꯈꯤꯇꯪꯗꯤ ꯀꯩꯅꯣ ꯇꯧꯔꯦ, ꯃꯝꯃꯦ꯫ ꯗꯦꯜꯂꯤꯗꯩ ꯀꯩꯀꯩ ꯂꯩꯔꯛꯀꯦ? ꯑꯩꯁꯦ? ꯆꯠꯄ ꯅꯪꯈꯤꯕ꯭ꯔꯣ, ꯅꯪꯗꯕ꯭ꯔꯣ? ꯐ꯭ꯂꯥꯏꯠ ꯅꯪꯍꯧꯗ꯭ꯔꯦ꯫ ꯀꯩꯗꯧꯔꯕ? ꯗꯦꯜꯂꯤ ꯆꯠꯇ꯭ꯔꯕꯣ? ꯑꯩꯅ ꯉꯁꯥꯏꯅ ꯄꯨꯡ 2ꯒꯤ ꯐ꯭ꯂꯥꯏꯠꯅꯤꯅ ꯍꯥꯏꯔꯦ꯫ ꯑꯗꯨꯒ ꯅꯪꯅ ꯄꯨꯡ 3 ꯇꯥꯔꯀꯥꯟꯗ ꯆꯠꯂꯗꯤ ꯀꯗꯥꯏꯗꯒꯤ? ꯉꯝꯗꯅꯕ ꯇꯧꯁꯤꯟꯅꯩꯅꯤꯅꯦ ꯍꯦ ꯅꯪꯕꯨ꯫ ꯑꯣ꯫ ꯅꯪ ꯃꯔꯧ ꯂꯩ, ꯅꯪ ꯃꯔꯧ ꯂꯩ꯫ ꯁꯤ ꯁꯨꯃꯥꯏꯅ ꯅꯝꯕꯗꯗꯤ ꯑꯃꯨꯛ ꯌꯥꯝ ꯄꯤꯛꯄ 6,000 ꯍꯥꯏ꯫ ꯂꯣꯏꯁꯟꯈ꯭ꯔꯦ, ꯂꯣꯏ ꯆꯥꯊꯣꯛꯈ꯭ꯔꯦ꯫ ꯑꯃ ꯂꯣꯏꯁꯟꯈ꯭ꯔꯦ꯫ ꯑꯗꯨꯒ ꯁꯤꯗ ꯀꯩꯅꯣꯝ ꯆꯥꯔꯦ, ꯂꯩꯔꯦ꯫ ꯁꯤꯗ ꯍꯥꯏ ꯇꯧꯁꯜꯂꯣ꯫ ꯁꯣꯝꯗ ꯑꯃ ꯂꯩꯔꯦ꯫ ꯁꯤꯅ ꯊꯨꯡꯅꯍꯟꯈ꯭ꯔꯦ꯫ ꯇꯧꯔꯤ꯫